ꯑꯁ, ꯑꯗꯨꯛꯀꯤ ꯃꯇꯤꯛ ꯆꯤꯜꯂꯦꯍꯦ꯫ ꯌꯦꯡꯃꯤꯟꯅꯔꯁꯦ ꯑꯩ ꯏꯟꯖꯥꯡ ꯅꯥꯄꯤꯁꯤꯡꯁꯦ ꯀꯃꯥꯏꯅ꯫ ꯀꯩꯕꯨ ꯂꯩꯔꯨꯅꯤꯒꯦ, ꯏꯟꯖꯥꯡ ꯅꯥꯄꯤ ꯂꯩꯕꯅꯦ ꯑꯗꯨ ꯃꯃꯥꯡꯒꯤ꯫ ꯃꯌꯥꯝꯕꯨ ꯈꯨꯔꯨꯝꯖꯔꯤ꯫ ꯃꯌꯥꯝ ꯀꯝꯗꯧꯕꯤꯔꯤꯒꯦ? ꯃꯌꯥꯝꯅ ꯅꯨꯡꯉꯥꯏ ꯅꯨꯡꯉꯥꯏꯅ ꯂꯩꯃꯤꯟꯅꯁꯦ꯫ ꯉꯁꯤ ꯂꯥꯡꯕꯟꯒꯤ ꯄꯨꯔꯅꯤꯃꯥ ꯅꯨꯃꯤꯠꯀꯤ ꯃꯉꯥꯡ ꯄꯨꯟꯁꯤꯕ ꯀꯣꯔꯧꯍꯟꯕꯗ ꯈꯨꯔꯨꯝꯖꯔꯝꯕꯒꯤ ꯃꯃꯤ ꯈꯔꯅꯤ ꯃꯌꯥꯝ꯫ ꯑꯔꯩꯕ ꯈꯔ ꯀꯠꯆꯔꯝꯕꯅꯤ꯫ ꯑꯗꯣ ꯃꯌꯥꯝ, ꯑꯩꯒꯤ ꯕꯦꯜꯀꯣꯅꯤꯁꯦ ꯑꯩ ꯈꯤꯇꯪ ꯑꯃꯨꯛ ꯋꯤꯟꯇꯔ ꯆꯪꯉꯛꯄꯒꯤ ꯁꯦꯝꯗꯣꯛ ꯁꯦꯝꯖꯤꯟ ꯈꯔ ꯇꯧꯋꯦ꯫ ꯑꯗꯣ ꯃꯌꯥꯝ, ꯑꯩ ꯑꯞꯗꯦꯠ ꯑꯃ ꯇꯧꯖꯕ ꯑꯣꯏꯅ ꯃꯌꯥꯝꯅ ꯁꯨꯝ ꯌꯦꯡꯍꯟꯖꯔꯛꯀꯦ꯫ ꯃꯌꯥꯝ ꯌꯦꯡꯃꯤꯟꯅꯔꯁꯦ꯫ ꯁꯤꯁꯦ ꯀꯩꯅꯣꯗꯨꯅꯦ, ꯍꯋꯥꯏ ꯔꯥꯖꯃꯥꯗꯨꯅꯤꯀꯣ꯫ ꯄꯥꯟꯗꯧꯔꯦ꯫ ꯑꯩꯅ ꯁꯨꯝ ꯆꯥꯅꯕꯒꯤ ꯇꯤꯡꯊꯣꯛꯄꯗ ꯍꯨꯟꯖꯟꯈꯤꯕꯅꯤ, ꯍꯧꯕ꯭ꯔꯥ ꯌꯦꯡꯒꯦꯅ꯫ ꯍꯧꯔꯦ, ꯃꯄꯥꯟ ꯌꯥꯝ ꯂꯥꯛꯑꯦ, ꯄꯥꯟꯗꯧꯔꯦ꯫ ꯑꯗꯒꯤ ꯑꯩꯅ ꯊꯥꯖꯟꯕꯅꯦ ꯑꯔꯩꯕ ꯈꯔ꯫ ꯍꯪꯒꯥꯝꯁꯨ ꯍꯨꯟꯖꯜꯂꯦ, ꯑꯗꯒꯤ ꯀꯣꯂꯝꯅꯤꯁꯨ ꯍꯧꯔꯤ꯫ ꯑꯗꯒꯤ ꯑꯩꯒꯤ ꯁꯤꯅ ꯁ꯭ꯄꯥꯏꯗꯔ, ꯅꯣ, ꯀꯩꯅꯣ, ꯁ꯭ꯅꯦꯛ ꯄ꯭ꯂꯥꯟ ꯀꯣ꯫ ꯑꯗꯒꯤ ꯑꯩꯒꯤ ꯂꯩ ꯂꯩꯔꯦ꯫ ꯑꯗꯨꯝ ꯂꯩꯗꯤ, ꯂꯥꯏ ꯊꯝꯃꯩ ꯀꯠꯅꯕ ꯂꯩꯗꯤ ꯐꯖꯗ꯭ꯔꯁꯨ ꯑꯗꯨꯝ ꯋꯥꯠꯇ꯭ꯔꯦ, ꯂꯩꯖꯔꯦ, ꯀꯦꯜꯂꯒꯁꯨ ꯂꯩꯔꯦ꯫ ꯁꯤꯅꯦ ꯑꯩꯒꯤ ꯑꯞꯗꯦꯠ ꯍꯥꯏꯕꯕꯨ, ꯑꯇꯩ ꯀꯔꯤꯁꯨꯕꯨꯗꯤ ꯅꯠꯇꯦ꯫ ꯑꯗꯨꯝ ꯁꯨꯝ ꯑꯩꯅ ꯈꯔ ꯊꯥꯖꯔꯤꯕ, ꯁꯦꯝꯗꯣꯛꯆꯕ ꯈꯔꯗꯣ ꯁꯨꯝ ꯑꯩꯅ ꯃꯌꯥꯝꯗ ꯁꯨꯝ ꯌꯦꯡꯍꯟꯖꯅꯤꯡꯕꯒꯤ ꯁꯦꯝꯖꯕꯅꯦ ꯑꯩꯒꯤ ꯀꯩꯅꯣꯁꯦ, ꯕ꯭ꯂꯣꯛꯁꯦ꯫ ꯁꯧꯒ꯭ꯔꯤꯗꯨꯅꯦ ꯁꯤꯅ꯫ ꯑꯗꯒꯤ ꯁꯤꯅ ꯇꯦꯅꯋꯥꯟꯕꯤꯅꯦ꯫ ꯇꯦꯅꯋꯥꯟꯕꯤꯁꯦ ꯃꯔꯤ ꯆꯠꯈ꯭ꯔꯦ꯫ ꯄꯥꯟꯗꯣꯏꯔꯥ ꯄꯥꯜꯂꯣꯏꯗꯣꯏꯔꯗꯤ ꯈꯪꯗꯦ, ꯑꯗꯨꯝ ꯃꯔꯤ ꯆꯠꯂꯤ꯫ ꯁꯨꯃꯥꯏꯅ ꯑꯩꯒꯤ ꯕꯦꯜꯀꯣꯅꯤꯁꯦ ꯂꯩꯖꯩꯌꯦ ꯃꯌꯥꯝ꯫ ꯑꯗꯣ ꯁꯤ ꯃꯅꯤ ꯄ꯭ꯂꯥꯟꯁꯦ ꯐꯖꯗ꯭ꯔꯣ? ꯃꯔꯤ ꯌꯥꯝ ꯆꯠꯂꯕꯅꯦ ꯁꯤꯁꯨ꯫ ꯌꯥꯝ ꯐꯒꯠꯂꯛꯏ ꯃꯥꯁꯨ꯫ ꯁꯨꯃꯥꯏꯅ ꯂꯩꯔꯦ ꯑꯩꯒꯤ ꯕꯦꯜꯀꯣꯅꯤꯁꯦ ꯃꯌꯥꯝ꯫ ꯑꯗꯨꯗꯤ ꯃꯌꯥꯝ ꯃꯈꯥ ꯇꯥꯕ ꯌꯦꯡꯃꯤꯟꯅꯔꯁꯦ꯫ ꯍꯥꯏ ꯃꯌꯥꯝ, ꯃꯌꯥꯝ ꯅꯨꯡꯉꯥꯏꯕꯤꯔꯤ? ꯑꯩ ꯃꯌꯥꯝ ꯅꯥꯔ ꯃꯇꯨꯡ ꯈꯤꯇꯪ ꯐꯒꯠꯂꯛꯄꯁꯤꯗ ꯑꯩꯁꯦ ꯁꯟꯗꯦ ꯃꯥꯔꯀꯦꯠ ꯆꯠꯀꯦꯅ ꯂꯣꯏꯁꯤꯜꯂꯝꯕꯅꯦꯕꯀꯣ꯫ ꯁꯟꯗꯦ ꯃꯥꯔꯀꯦꯠ ꯆꯠꯇꯣꯏꯁꯦ ꯑꯩꯈꯣꯏꯒꯤ ꯈꯤꯇꯪ ꯂꯥꯞꯄꯦꯕꯀꯣ꯫ ꯑꯗꯣ ꯑꯩꯈꯣꯏꯅ ꯏꯟꯖꯥꯡ ꯅꯥꯄꯤꯁꯦ ꯃꯃꯥꯡꯒꯤ ꯁꯤ ꯐ꯭ꯔꯥꯏꯗꯦꯁꯦ ꯂꯩꯍꯧꯗ꯭ꯔꯦꯕꯀꯣ, ꯅꯣꯡ ꯌꯥꯝ ꯑꯗꯨꯝ ꯆꯨꯃꯟꯈꯤꯕꯒꯤ ꯊꯣꯛꯄ ꯆꯠꯄ ꯂꯩꯕ ꯈꯣꯠꯄꯗꯣ ꯉꯝꯗ꯭ꯔꯦꯕꯀꯣ, ꯅꯣꯡ ꯆꯨꯃꯟꯕꯒꯤ, ꯑꯗꯒꯤ ꯍꯛꯆꯥꯡꯁꯨ ꯅꯥꯔ ꯂꯩꯕꯅꯤꯅ꯫ ꯑꯗꯨꯅ ꯉꯁꯤꯗꯤ ꯁꯟꯗꯦꯁꯤꯗꯒꯤ, ꯁꯟꯗꯦꯗꯤ ꯑꯣꯏꯕꯅꯤꯅ ꯅꯣꯡꯁꯨ ꯍꯥꯡꯉꯦꯕꯀꯣ꯫ ꯑꯗꯨ ꯁꯟꯗꯦꯗ ꯑꯣꯏꯅ ꯆꯠꯂꯒ ꯌꯦꯡꯉꯨꯔꯒꯦꯅ ꯂꯩꯔꯦ꯫ ꯑꯗꯣ ꯃꯌꯥꯝ ꯆꯠꯂꯁꯨ ꯃꯇꯦꯛ ꯑꯃ ꯌꯦꯡꯍꯟꯖꯔꯒꯦ, ꯁꯟꯗꯦ ꯃꯥꯔꯀꯦꯠꯁ ꯀꯃꯥꯏꯅ ꯇꯧꯒꯦ ꯍꯥꯏꯕꯗꯣ ꯃꯇꯦꯛ ꯑꯃ ꯃꯌꯥꯝ ꯎꯠꯆꯔꯒꯦ, ꯌꯦꯡꯃꯤꯟꯅꯔꯁꯤꯀꯣ꯫ What is all this? Market, ꯁꯟꯗꯦ ꯃꯥꯔꯀꯦꯠ ꯃꯅꯨꯡ ꯌꯧꯁꯜꯂꯦ, ꯆꯪꯁꯤꯜꯂꯦ ꯑꯩꯈꯣꯏꯁꯦ꯫ ꯈꯔ ꯉꯟꯅ ꯆꯠꯂꯒꯦꯅ ꯂꯥꯛꯑꯕ, ꯅꯠꯇ꯭ꯔꯗꯤ ꯃꯝꯖꯟꯈ꯭ꯔꯗꯤ ꯐꯔꯛ ꯇꯥꯔꯅꯤ꯫ ꯑꯗꯨ ꯃꯅꯨꯡꯗ ꯒꯥꯔꯤ ꯈꯥꯝꯃꯝꯒꯦꯅ꯫ ꯑꯁ, ꯑꯗꯨꯛꯀꯤ ꯃꯇꯤꯛ ꯆꯤꯜꯂꯦꯍꯦ꯫ Hello, ma'am. Ma'am. ꯁꯟꯗꯦ ꯃꯥꯔꯀꯦꯠꯅꯦ, ꯌꯥꯝ ꯆꯤꯜꯂꯦ꯫ ꯁꯤꯅ ꯃꯣꯏꯒꯤ ꯏꯝꯄꯣꯔꯇꯦꯠ ꯍꯥꯏꯇꯥꯔꯦꯀꯣ꯫ 50 रुपए में ले लो, 50 रुपए में। ꯂꯣꯏꯔꯦ, ꯑꯗꯨꯛꯀꯤ ꯃꯇꯤꯛ ꯆꯤꯟꯕꯁꯦ꯫ ꯕꯦꯗꯁꯤꯠꯁꯤꯁꯨ ꯂꯥꯛꯅꯔꯦ꯫ ꯑꯗꯨꯛꯀꯤ ꯃꯇꯤꯛ ꯃꯤ ꯆꯤꯜꯂꯦ꯫ भैया, 30 का देना। ये दो एकदम। ꯁꯤꯡꯖꯪ ꯑꯁꯤꯔꯥ? ꯂꯩꯇꯦꯅꯦ꯫ भैया, कैसे दे रहे? ꯁꯤꯅ 30, ꯁꯤꯅ 70꯫ ꯄꯥꯎꯁꯦ꯫ ꯑꯔꯤꯕ ꯂꯧꯁꯤꯔꯥ, ꯑꯅꯧꯕ ꯂꯧꯁꯤꯔꯥ? और लहसुन? 80 ꯍꯥꯏ꯫ ꯍꯣꯏ꯫ ꯃꯣꯏ ꯁꯅꯥꯅꯤ, ꯁꯅꯥ꯫ ꯁꯤ ꯌꯣꯜꯂꯁꯤꯔꯥ? पाव दे दो, 4 के कैसे दे? भैया, कैसे दे रहे? 60 रुपये किलोने। भैया, टोकरी। ꯃꯣꯏꯒꯤ ꯇꯣꯀꯔꯤ ꯍꯥꯏꯕ꯭ꯔꯥ ꯀꯔꯤꯅꯣ, ꯑꯁꯤꯗ ꯁ꯭ꯀꯦꯅꯔ ꯌꯥꯎꯕꯁꯦ ꯑꯩꯅ ꯎꯔꯨꯗꯕ ꯍꯥꯏꯇꯥꯔꯦ꯫ ꯁꯤꯗ ꯇꯧ ꯂꯩꯔꯝꯃꯗꯤ ꯈꯪꯗꯕꯗꯣ꯫ ꯃꯆꯥ ꯃꯆꯥ ꯈꯔ ꯍꯥꯞꯁꯦ, ꯑꯆꯧꯕ ꯆꯥꯅꯤꯡꯗꯦ꯫ ꯃꯁꯥ ꯅꯥꯟꯕꯗꯣ, ꯀꯪꯉꯒ ꯂꯩꯕꯗꯣ꯫ ꯈꯜꯂꯣ, ꯈꯜꯂꯣ, ꯍꯥꯞꯄꯣ꯫ ꯃꯆꯥ ꯃꯆꯥ꯫ ꯕꯦꯝꯃ, ꯅꯝꯊꯤꯕꯅꯦ, ꯃꯁꯤꯁꯦ ꯄꯥꯏꯕꯁꯦ꯫ ꯑꯗꯣ ꯑꯣꯅꯤꯌꯟꯁꯦ ꯅꯝꯊꯤꯕꯅꯦ꯫ ꯑꯣꯅꯤꯌꯟꯁꯦ ꯅꯝꯊꯤꯕꯅꯦ, ꯄꯥꯏꯔꯨꯅꯨ꯫ ꯁ꯭ꯃꯣꯜ ꯑꯣꯏꯔꯁꯨ ꯈꯨꯏꯌꯦ, ꯈꯨꯏꯌꯦ꯫ ꯁ꯭ꯃꯣꯜ ꯑꯣꯏꯔꯁꯨ ꯈꯨꯏꯌꯦꯕ꯫ ꯌꯥꯔꯅꯤꯁꯦ꯫ ꯑꯩꯈꯣꯏꯅ ꯁꯨꯝ ꯂꯩꯕꯗꯨꯗ ꯃꯥꯁꯨꯅꯦ ꯑꯗꯨꯝ ꯌꯥꯎꯔꯤꯁꯨꯕ, ꯃꯥꯁꯨ ꯍꯥꯞꯅꯤꯡꯕ, ꯁꯨꯝ ꯈꯪꯅꯤꯡꯕꯗꯣ ꯃꯥꯁꯨꯀꯣ, ꯑꯉꯥꯡ ꯑꯣꯏꯖꯔꯁꯨ꯫ कितने के ये? 60 रुपये किलो। ꯀꯌꯥ ꯍꯥꯏꯅꯣ? ꯑꯂꯨ ꯀꯌꯥ ꯍꯥꯏꯅꯣ? ꯑꯂꯨ ꯑꯉꯥꯡꯕꯅꯤ꯫ ꯉꯥꯡꯁꯤꯗꯤ ꯅꯠꯇꯕ꯭ꯔꯣ? ꯑꯐꯣꯏꯕꯁꯨ ꯌꯥꯎꯋꯦ, ꯑꯐꯕꯁꯨ ꯌꯥꯎꯋꯦ꯫ ꯑꯗꯨꯝ ꯈꯜꯂꯁꯦ꯫ ꯏꯕꯦꯝꯃ, ꯍꯩꯔꯨꯏꯌꯦ, ꯌꯥꯔꯦ ꯍꯥꯏꯕꯅꯤꯗ, ꯇꯧꯕ ꯉꯝꯃꯤ, ꯇꯧꯔꯣꯏ꯫ ꯅꯪ ꯈꯨꯜꯂꯛꯀꯅꯣ, ꯅꯪ ꯈꯨꯜꯂꯛꯀꯅꯣ, ꯈꯨꯏꯕ ꯌꯥꯎꯋꯦꯕ, ꯅꯪ ꯈꯨꯜꯂꯛꯄꯗꯣ ꯃꯃꯥ ꯈꯟꯒꯦ꯫ ꯑꯗꯨꯛꯀꯤ ꯃꯇꯤꯛ ꯆꯤꯜꯂꯦ ꯃꯥꯔꯀꯦꯠꯁꯦ, ꯃꯤꯁꯨ ꯑꯗꯨꯛꯀꯤ ꯃꯇꯤꯛ ꯂꯥꯛꯑꯦ꯫ ꯁꯟꯗꯦ ꯃꯥꯔꯀꯦꯠꯁꯦ ꯃꯣꯏ ꯁꯤꯗꯒꯤ ꯃꯨꯅꯤꯔꯀꯥꯔꯣꯝꯗꯒꯤ ꯍꯥꯏꯗꯣꯔꯛꯄꯗ ꯁꯕꯖꯤ ꯃꯟꯗꯤ ꯂꯩꯕꯗꯣ, ꯑꯗꯨꯗꯨꯗ ꯇꯧꯕꯅꯦꯕ ꯃꯣꯏꯒꯤ ꯁꯟꯗꯦ ꯃꯥꯔꯀꯦꯠꯁꯦ꯫ ꯆꯠꯇꯕꯁꯨ ꯌꯥꯝ ꯀꯨꯏꯔꯦꯅꯦ ꯆꯠꯄꯅꯦ꯫ ꯑꯁ, ꯃꯤ ꯈꯨꯆꯤꯟ ꯑꯃ ꯇꯧꯋꯦ꯫ ꯁꯤꯒꯤ 60 ꯑꯃ, ꯑꯃ 50꯫ 1 किलो और ये। भैया, प्याज कैसे दे रहे हैं? 20 की 100 ग्राम, 40 की पाव। ꯌꯨꯝꯂꯣꯝꯒꯤ ꯇꯤꯜꯍꯧ ꯃꯅꯥ ꯑꯣꯏꯔꯗꯤ ꯌꯥꯝ ꯅꯨꯡꯁꯤꯗꯧꯅꯦꯕꯀꯣ, ꯍꯥꯎꯗꯧꯅꯦ꯫ ꯑꯗꯣ ꯑꯩꯅ ꯁꯨꯝ ꯊꯥꯛꯇꯕ ꯀꯨꯏꯔꯦ, ꯑꯅꯧꯕ ꯊꯣꯛꯂꯛꯄꯅꯤꯅ ꯑꯩꯅ ꯇꯤꯜꯍꯧ ꯃꯅꯥꯁꯦ ꯂꯩꯕꯅꯦ, ꯀꯥꯡꯁꯣꯏꯒꯨꯝꯕ ꯏꯔꯣꯟꯕꯒꯨꯝꯕ ꯁꯨꯝ ꯍꯥꯞꯄꯁꯨꯅꯀꯣ꯫ ꯃꯥ ꯅꯆꯟ ꯇꯣꯝꯕꯤꯅ ꯄꯨꯔ ꯆꯠꯆꯈꯤꯁꯅꯤ, ꯑꯗꯨꯝ ꯃꯤ ꯂꯩꯇ꯭ꯔꯗꯤ꯫ ꯑꯗꯣ ꯃꯌꯥꯝ, ꯅꯣꯡꯁꯦ ꯀꯟꯅ ꯆꯨꯅꯔꯨꯕꯩꯔꯥ ꯈꯪꯗꯦꯕꯀꯣ, ꯁꯟꯗꯦ ꯃꯥꯔꯀꯦꯠꯁꯤꯗ ꯃꯤꯁꯤꯡꯁꯦ ꯍꯦꯛꯇ ꯈꯨꯂꯥꯛ ꯑꯃ ꯅꯦꯝꯃꯦ꯫ ꯃꯃꯥꯡꯗ ꯆꯠꯄꯗꯤ ꯁꯨꯃꯥꯏꯅꯕꯨ ꯇꯧꯗꯦꯕꯀꯣ꯫ ꯑꯗꯨꯕꯨꯗꯤ ꯈꯔꯕꯨꯗꯤ ꯆꯤꯜꯂꯦ, ꯑꯗꯨ ꯑꯣꯏ ꯇꯥꯔꯒꯁꯨ ꯌꯥꯝꯅ ꯆꯤꯟꯕꯗꯣ ꯅꯣꯡ ꯆꯤꯡ ꯆꯨꯔꯨꯕꯒꯤ ꯃꯤꯈꯩ ꯄꯣꯠ ꯂꯩꯕ ꯈꯣꯠꯄ ꯐꯔꯛ ꯇꯥꯔꯨꯕꯩꯔꯥ ꯈꯪꯗꯦꯕꯀꯣ꯫ ꯑꯗꯨꯗꯨꯅꯔ ꯈꯪꯗꯦ, ꯌꯥꯝꯅ ꯂꯥꯛꯄ ꯋꯥꯅꯤ ꯃꯤꯁꯦ ꯁꯟꯗꯦ ꯃꯥꯔꯀꯦꯠꯁꯤꯗ꯫ भैया, लहसुन कैसे दे रहे हैं ये? और ꯑꯁꯤꯁꯤ ꯂꯧꯔꯁꯤꯔꯥ? ꯁꯤ ꯌꯥꯝ ꯅꯧꯕ ꯃꯥꯜꯂꯦ꯫ ꯃꯀꯨꯕꯨ ꯈꯣꯛ ꯆꯠꯇ꯭ꯔꯤꯌꯦ꯫ चलो जी, 120, ये लीजिए। लाओ जी। हाँ, खुले नहीं मिला, लो। ये दो। ये दीपक। ꯑꯩꯈꯣꯏ ꯍꯧꯖꯤꯛ ꯁꯟꯗꯦ ꯃꯥꯔꯀꯦꯠ ꯆꯠꯄ꯭ꯔꯥꯕꯨ ꯈꯨꯠꯆꯤꯟ ꯑꯃ, ꯋꯥꯔꯦ ꯌꯥꯝꯅ꯫ ꯑꯗꯣ ꯀꯩ ꯂꯩꯔꯨꯅꯤ? ꯏꯟꯖꯥꯡ ꯅꯥꯄꯤ ꯅꯠꯇꯅ ꯑꯇꯩ ꯂꯩꯕꯁꯨ ꯅꯠꯇꯦ ꯑꯗꯨꯕꯨꯗꯤ꯫ ꯑꯗꯣ ꯃꯌꯥꯝ ꯌꯦꯡꯃꯤꯟꯅꯔꯁꯦ, ꯑꯩꯒꯤ ꯏꯟꯖꯥꯡ ꯅꯥꯄꯤꯁꯤꯡꯁꯦ ꯀꯃꯥꯏꯅ ꯂꯩꯔꯛꯀꯦ ꯍꯥꯏꯕꯗꯣ, ꯀꯩ ꯀꯩꯅꯣ ꯍꯥꯏꯕꯗꯣ ꯌꯦꯡꯉꯁꯤ꯫ ꯂꯩꯔꯛꯄꯁꯤꯡꯗꯣ ꯂꯧꯊꯣꯔꯛꯑꯒꯦ꯫ ꯀꯗꯥꯏ? Fire! It's true. ꯁꯤꯗꯤ ꯏꯆꯥꯅꯨꯄꯤꯅ ꯄꯨꯕꯅꯤ꯫ ꯃꯥꯗꯤ ꯆꯠꯂꯗꯤ, ꯀꯣꯏꯔꯗꯤ, ꯀꯥꯏꯗꯅꯣꯝ ꯆꯠꯂꯗꯤ ꯀꯩꯒꯨꯝꯕ ꯑꯃ ꯃꯥꯒꯤ ꯀꯣꯏ ꯑꯃ ꯄꯥꯏꯗꯕ ꯌꯥꯗꯦ꯫ ꯀꯩꯕꯨ ꯂꯩꯔꯨꯅꯤꯒꯦ, ꯏꯟꯖꯥꯡ ꯅꯥꯄꯤ ꯂꯩꯕꯅꯦ꯫ ꯑꯗꯨ ꯃꯃꯥꯡꯒꯤ ꯏꯔꯥꯏ ꯅꯨꯃꯤꯠꯀꯤꯗꯨꯗꯒꯤ ꯅꯣꯡ ꯆꯨꯃꯟꯗꯅ ꯂꯩꯔꯛꯇ꯭ꯔꯦ꯫ ꯑꯗꯣ ꯁꯨꯝꯅ ꯚꯦꯖꯤꯇꯦꯕꯜ ꯂꯩ ꯆꯠꯄꯅꯤꯅ ꯀꯩꯕꯨꯗꯤ ꯂꯩꯔꯨꯅꯤ, ꯑꯗꯨꯝ ꯈꯪ ꯂꯩꯔꯕ, ꯃꯌꯥꯝ ꯑꯗꯨꯝ ꯈꯪꯅ ꯂꯩꯔꯕꯅꯤ ꯏꯟꯖꯥꯡ ꯅꯥꯄꯤ ꯂꯩꯕ ꯍꯥꯏꯁꯤꯃꯛꯇꯕꯨ꯫ ꯑꯗꯨꯕꯨ ꯊꯣꯛꯂꯛꯇ ꯉꯥꯏꯔꯤꯕꯒ ꯑꯣꯏꯕꯅꯤꯅ ꯂꯣꯏꯅ ꯇꯥꯡꯉꯦ ꯄꯣꯠ ꯆꯩꯁꯤꯡꯁꯦ꯫ ꯇꯤꯜꯍꯧ ꯃꯅꯥ ꯌꯥꯎꯕꯤ ꯀꯥꯡꯁꯣꯏꯒꯨꯝꯕ ꯏꯔꯣꯟꯕꯒꯨꯝꯕꯗ ꯊꯥꯛꯅꯤꯡꯉꯦꯅ ꯁꯤ ꯑꯃ ꯂꯧꯁꯤꯜꯂꯛꯑꯦ, ꯕꯤꯟꯁ ꯂꯧꯁꯤꯜꯂꯛꯑꯦ꯫ ꯃꯥꯏꯔꯦꯟꯁꯦ ꯃꯆꯨ ꯐꯖꯃꯟꯈꯤꯗꯅ ꯍꯥꯎꯒꯗ꯭ꯔꯥꯅ, ꯀꯩꯅꯣ, ꯀꯤꯂꯣ ꯃꯈꯥꯏ ꯍꯥꯏꯒꯗ꯭ꯔꯥ, ꯃꯈꯥꯏ ꯑꯃ ꯂꯧꯔꯛꯑꯦ꯫ ꯑꯗꯩꯗꯤ ꯊꯕꯤꯁꯨ ꯂꯧꯁꯤꯜꯂꯛꯑꯦ꯫ ꯊꯕꯤꯁꯨ ꯑꯗꯒꯤ ꯆꯥꯅꯕ ꯉꯥꯛꯇꯅꯤꯅ ꯇꯤꯜꯍꯧ ꯂꯧꯔꯛꯑꯦ, ꯑꯗꯒꯤ ꯑꯂꯨ ꯂꯧꯔꯛꯑꯦ꯫ ꯊꯥꯏꯅꯒꯤ ꯌꯨꯝꯗ ꯏꯃꯥꯅ ꯄꯣꯠ ꯆꯩ ꯄꯤꯔꯛꯄ ꯊꯥꯔꯛꯄꯗ ꯌꯥꯎꯔꯛꯈꯤꯕ ꯈꯥꯎꯅꯤ꯫ ꯅꯨꯡꯁꯤꯗꯅ ꯑꯗꯨꯝ ꯊꯝꯃꯕꯅꯤ꯫ ꯑꯗꯒꯤ ꯆꯅꯝ꯫ ꯆꯅꯝ ꯇꯤꯜꯍꯧꯁꯤꯗꯤ ꯗꯦꯜꯂꯤꯗꯗꯤ ꯑꯗꯨꯝ ꯐꯖꯅ ꯇꯥꯡꯉꯦ, ꯁꯅꯥꯗꯧ ꯇꯧꯋꯦ꯫ ꯁꯤꯡꯈꯩꯁꯦ ꯂꯩꯔꯛꯑꯦ꯫ ꯑꯗꯒꯤ ꯁꯤꯗꯅ ꯀꯔꯤ ꯀꯔꯤꯅꯣ? ꯑꯣ, ꯁꯤꯗꯅ ꯐꯗꯤꯒꯣꯝ, ꯑꯦꯁ, ꯍꯩꯗꯣꯛꯑꯦ꯫ ꯐꯗꯤꯒꯣꯝꯒ, ꯐꯗꯤꯒꯣꯝ ꯂꯩꯕꯗ ꯃꯣꯔꯣꯛ ꯈꯤꯇꯪ ꯍꯥꯞꯄꯤꯔꯛꯑꯦ꯫ ꯐꯗꯤꯒꯣꯝꯁꯦ ꯄꯋꯥꯗ ꯂꯨꯄꯥ 30ꯅꯤ꯫ ꯑꯁ, ꯈꯨꯇꯥꯡ ꯈꯨꯇꯥꯡꯁꯤꯗꯤ ꯊꯣꯛꯂꯛꯇ ꯉꯥꯏꯔꯤ꯫ ꯑꯗꯒꯤ ꯀꯩꯅꯣꯁꯤꯁꯨ, ꯀꯣꯕꯤ ꯐꯨꯜꯁꯤꯁꯨ ꯊꯣꯛꯂꯛꯄꯅꯤꯅ ꯆꯥꯅꯤꯡꯉꯦꯅ ꯂꯩꯔꯛꯑꯦ꯫ ꯏꯁꯤꯡ ꯕꯣꯇꯜ ꯄꯨꯕꯅꯦ꯫ ꯀꯩꯀꯩ ꯂꯩꯔꯛꯏꯒꯦ? ꯑꯗꯩ ꯁꯤꯗ ꯏꯆꯥꯅꯨꯄꯤꯒꯤ ꯃꯥꯒꯤ ꯑꯌꯨꯛ ꯅꯨꯡꯗꯥꯡ ꯇꯣꯡꯅꯕ ꯈꯣꯡꯎꯞ ꯑꯃꯁꯨ ꯂꯩꯕꯤꯔꯛꯑꯦ꯫ ꯑꯗꯒꯤ ꯁꯤꯅ ꯁꯤꯡ ꯂꯩꯔꯦ꯫ ꯂꯣꯏꯔꯦ꯫ ꯃꯤ ꯌꯥꯝꯅ ꯆꯤꯟꯃꯟꯗꯅ ꯁꯤ ꯈꯔ ꯂꯩꯔꯒ ꯂꯥꯛꯑꯦ꯫ ꯑꯗꯣ ꯏꯆꯥꯅꯨꯄꯤꯒꯤ ꯁꯨꯁ ꯑꯃꯁꯨ ꯂꯩꯔꯛꯑꯦ꯫ ꯌꯦꯡꯉꯣ, ꯏꯆꯥꯅꯨꯄꯤꯅ ꯇꯧꯔꯤꯕ ꯄꯣꯁꯁꯤ ꯌꯦꯡꯉꯣ꯫ ꯅꯣꯛꯅꯤꯡꯗ꯭ꯔꯥ? ꯍꯔꯥꯎꯖꯔꯤꯕ꯫ ꯑꯗꯣ ꯃꯌꯥꯝ, ꯑꯩꯒꯤ ꯆꯦꯅꯦꯜꯁꯤꯕꯨ ꯅꯨꯡꯉꯥꯏꯕꯤꯔꯒꯗꯤ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯃꯆꯥ ꯑꯃ ꯇꯧꯕꯤꯔꯝꯃꯣ꯫ ꯑꯗꯣ ꯑꯩꯅ ꯁꯨꯝ ꯄꯥꯝꯖꯕꯒꯤ ꯅꯝꯖꯕ ꯕ꯭ꯂꯣꯒꯅꯦ꯫ ꯑꯗꯣ ꯃꯌꯥꯝ ꯁ꯭ꯋꯥꯏꯗ ꯂꯣꯏꯁꯤꯟꯖꯔꯒꯦ꯫ ꯕꯥꯏ ꯕꯥꯏ꯫